ꯅꯪꯅꯕꯨ ꯊꯥꯒꯦ ꯍꯥꯏꯔꯗꯤ ꯍꯞꯇꯥ ꯑꯃꯗꯤ ꯌꯥꯔꯣꯏ ꯌꯥꯔꯣꯏ ꯄꯨꯟꯁꯤꯒꯤ ꯑꯣꯏꯅ ꯌꯥꯔꯣꯏ ꯅꯪꯅ ꯑꯩꯕꯨ ꯊꯥꯗꯣꯛꯄ ꯁꯨꯛꯌꯥ ꯌꯥꯔꯣꯏ ꯅꯃꯤꯠꯇꯨ ꯎꯗ꯭ꯔꯣ ꯏꯃꯥꯒ ꯄꯥꯕꯨꯡꯒꯅ ꯄꯥꯝꯃꯤꯁꯦ ꯑꯩꯒꯤ ꯍꯛꯆꯥꯡꯁꯦ ꯅꯠꯇ꯭ꯔꯣ ꯁꯤꯟꯊꯔꯅꯨ ꯃꯤꯠꯂꯨ ꯄꯤꯔꯥꯡ ꯅꯪꯁꯨ ꯀꯩꯅꯣꯝꯇ ꯀꯩꯅꯣ ꯑꯃꯨꯛ ꯍꯧꯔꯤ ꯃꯦꯠꯀꯦ ꯍꯥꯏꯔꯣ ꯑꯃꯨꯛ ꯐꯨꯒꯦ ꯍꯥꯏꯔꯣ ꯃꯇꯝꯗꯨꯗ ꯅꯪ ꯀꯩꯗꯧ ꯂꯩ ꯅꯈꯨꯠꯇꯨ ꯅꯛꯀ꯭ꯔꯥꯡ ꯂꯣꯟꯁꯤꯜꯂꯒ ꯂꯩꯕ꯭ꯔꯣ 네네 네네 나왕렌 부키노 Bima, 나왕렌 nangi dawanglen puraga nene lakeko. 야로 이니라오 Hai, 나왕렌 타마모 sangas 나왕렌 타마모이네 ꯅꯣꯏꯅ ꯏꯝꯐꯥꯜꯒꯤ ꯏꯁꯤꯡ ꯅꯨꯡꯁꯤꯠꯇ ꯆꯥꯎꯕ ꯑꯗꯨꯒ ꯃꯥꯒꯤ ꯋꯥꯡꯂꯦꯟ ꯍꯩꯗꯨꯗꯤ ꯀꯩ ꯃꯆꯨꯝ ꯊꯛꯄ ꯂꯋꯥꯏ ꯂꯣꯛꯊ꯭ꯔꯥꯎꯗꯒꯤ ꯍꯧꯔꯛꯄ ꯑꯩꯁꯤ ꯅꯨꯄꯤꯅꯦꯅ ꯎꯁꯤꯠꯇ꯭ꯔꯤꯔꯕ ꯅꯪ ꯁꯛꯇꯥꯁꯤꯒ ꯇꯨꯡꯗ